ꯀ꯭ꯋꯥꯔꯦꯟꯇꯥꯏꯟ ꯁꯦꯟꯇꯔꯗ ꯊꯤꯜꯂꯛꯄ ꯅꯤꯁꯥꯒꯤ ꯄꯣꯠꯂꯝꯁꯤꯡ ꯐꯥꯒꯠꯈ꯭ꯔꯦ, ꯑꯦꯛꯁꯟ ꯂꯧꯈꯠꯂꯒꯅꯤ꯫ ꯕꯤꯁꯅꯨꯄꯨꯔ ꯗꯤꯁꯇ꯭ꯔꯤꯛꯀꯤ ꯃꯣꯏꯔꯥꯡ ꯄꯨꯂꯤꯁ ꯁ꯭ꯇꯦꯁꯟꯅ ꯀꯣꯟꯕ ꯀꯝꯃꯨꯅꯤꯇꯤ ꯀ꯭ꯋꯥꯔꯦꯟꯇꯥꯏꯟ ꯁꯦꯟꯇꯔ ꯑꯃ ꯑꯣꯏꯔꯤꯕ ꯁꯦꯟꯠ ꯖꯦꯚꯤꯌꯔ ꯁ꯭ꯀꯨꯜ ꯃꯣꯏꯔꯥꯡꯗ ꯅꯤꯁꯥꯒꯤ ꯄꯣꯠꯂꯝꯁꯤꯡ ꯄꯨꯔꯛꯄ ꯃꯤꯑꯣꯏ ꯑꯅꯤ ꯃꯐꯝ ꯑꯗꯨꯗ ꯗ꯭ꯌꯨꯇꯤ ꯇꯧꯔꯤꯕ ꯗꯤꯁꯇ꯭ꯔꯤꯛ ꯄꯨꯂꯤꯁꯅ ꯐꯥꯒꯠꯂꯒ ꯃꯣꯏꯔꯥꯡ ꯄꯨꯂꯤꯁ ꯁ꯭ꯇꯦꯁꯟꯗ ꯁꯤꯟꯅꯈ꯭ꯔꯦ꯫ ꯐꯥꯒꯠꯂꯕ ꯃꯤꯑꯣꯏ ꯑꯗꯨꯗꯤ MD ꯑꯖꯤꯃꯨꯗꯤꯟ, ꯆꯍꯤ 31, ꯑꯄꯣꯛꯄ MD ꯑꯌꯥꯖꯨꯗꯤꯟ, ꯀ꯭ꯋꯥꯛꯇꯥ ꯈꯨꯃꯟ, ꯋꯥꯔꯗ ꯅꯝꯕꯔ 5 GP ꯑꯃꯗꯤ MD Anas ꯈꯥꯟ, ꯆꯍꯤ 22, ꯑꯄꯣꯛꯄ ꯂꯩꯈꯤꯗ꯭ꯔꯕ ꯕꯥꯕꯨ, ꯀ꯭ꯋꯥꯛꯇꯥ ꯈꯨꯃꯟ, ꯋꯥꯔꯗ ꯅꯝꯕꯔ 4 GPꯗꯒꯤꯅꯤ꯫ ꯃꯈꯣꯏꯅ ꯀꯝꯃꯨꯅꯤꯇꯤ ꯀ꯭ꯋꯥꯔꯦꯟꯇꯥꯏꯟ ꯁꯦꯟꯇꯔ ꯑꯗꯨꯒꯤ ꯔꯨꯝ ꯅꯝꯕꯔ 8ꯇ ꯂꯩꯕ MD ꯖꯃꯤꯔꯨꯗꯤꯟ, ꯑꯄꯣꯛꯄ MD ꯑꯌꯥꯖꯨꯗꯤꯟ ꯀꯧꯕ, ꯀ꯭ꯋꯥꯛꯇꯥ ꯈꯨꯃꯟ, ꯋꯥꯔꯗ ꯅꯝꯕꯔ 5ꯇ ꯇꯂꯕ ꯄꯤꯁ ꯇꯔꯦꯠ, ꯆꯨꯔꯨꯞ ꯋꯤꯟ ꯄꯦꯀꯦꯠ ꯑꯃ, ꯀ꯭ꯋꯥ ꯃꯇꯞ ꯃꯔꯤ ꯄꯤꯁꯤꯜꯂꯛꯂꯝꯕꯅꯤ꯫ ꯐꯥꯒꯠꯂꯕ ꯃꯤꯑꯣꯏꯁꯤꯡ ꯑꯗꯨ ꯃꯣꯏꯔꯥꯡ ꯄꯨꯂꯤꯁ ꯁ꯭ꯇꯦꯁꯟꯗ ꯊꯝꯈ꯭ꯔꯦ꯫ ꯅꯤꯡꯁꯤꯡꯕ ꯌꯥꯏ, ꯍꯥꯟꯅꯅ ꯃꯃꯥꯡꯗ ꯑꯁꯨꯝꯅ ꯀ꯭ꯋꯥꯔꯦꯟꯇꯥꯏꯟ ꯁꯦꯟꯇꯔꯗ ꯄꯣꯠ ꯆꯩ ꯄꯤꯁꯤꯜꯂꯝꯕ, ꯁꯄ꯭ꯂꯥꯏ ꯇꯧꯔꯝꯕ ꯃꯤꯑꯣꯏꯁꯤꯡ ꯐꯥꯒꯠꯇꯨꯅ ꯀ꯭ꯋꯥꯔꯦꯟꯇꯥꯏꯟ ꯁꯦꯟꯇꯔꯗ ꯊꯝꯕ ꯂꯩꯈ꯭ꯔꯕꯅꯤ꯫ SP ꯕꯤꯁꯅꯨꯄꯨꯔꯒꯤ ꯏꯟꯁꯇ꯭ꯔꯛꯁꯟꯒꯤ ꯃꯇꯨꯡ ꯏꯟꯅ OC ꯃꯣꯏꯔꯥꯡ RK Anil Kumar ꯁꯤꯡꯍꯅꯁꯨ ꯑꯁꯨꯝꯅ ꯅꯤꯁꯥꯒꯤ ꯄꯣꯠꯂꯝꯁꯤꯡ ꯀ꯭ꯋꯥꯔꯦꯟꯇꯥꯏꯟ ꯁꯦꯟꯇꯔꯗ ꯄꯤꯁꯤꯟꯗꯅꯕ ꯍꯥꯟꯅ ꯍꯥꯟꯅ ꯃꯤꯗꯤꯌꯥ ꯑꯃꯁꯨꯡ ꯃꯤꯌꯥꯝꯗ ꯂꯥꯎꯗ ꯁ꯭ꯄꯤꯀꯔ ꯁꯤꯖꯤꯟꯅꯗꯨꯅ ꯍꯥꯏꯈ꯭ꯔꯕꯅꯤ꯫ ꯃꯔꯝ ꯑꯗꯨꯅ ꯉꯁꯤ ꯐꯥꯒꯠꯂꯤꯕ ꯃꯤꯑꯣꯏꯁꯤꯡ ꯑꯁꯤꯒꯤ ꯃꯊꯛꯇ ꯂꯣꯒꯤ ꯑꯣꯏꯕ ꯊꯕꯛꯁꯤꯡ ꯂꯧꯈꯠꯅꯕ ꯊꯧꯔꯥꯡ ꯇꯧꯔꯦ ꯍꯥꯏꯔꯤ꯫